ꯃꯌꯥꯝ ꯑꯍꯥꯟꯕꯃꯛꯇꯗꯤ ꯀꯣꯛꯅꯅ ꯈꯨꯔꯨꯝꯖꯔꯤ ꯄꯣꯊꯥꯃꯤꯟꯅꯁꯤ ꯈꯪꯃꯤꯟꯅꯁꯤ ꯆꯦꯅꯦꯜ ꯑꯁꯤꯅ ꯁꯒꯣꯜꯁꯦꯟ ꯅꯨꯃꯤꯠ ꯈꯨꯗꯤꯡꯒꯤ ꯊꯝꯖꯔꯤꯕ ꯄꯔꯤꯡ ꯅꯥꯏꯅ ꯊꯝꯖꯔꯤꯕ ꯌꯥꯏꯐ ꯌꯨꯝꯁꯥꯔꯣꯜ ꯍꯥꯏꯕꯁꯤꯒꯤ ꯉꯁꯤ ꯑꯍꯨꯝꯁꯨꯕ ꯇꯥꯡꯀꯛ ꯃꯤꯌꯥꯝꯗ ꯄꯨꯗꯨꯅ ꯂꯥꯛꯆꯔꯤ ꯉꯁꯤꯒꯤ ꯇꯥꯡꯀꯛꯇ ꯈꯨꯗꯣꯜ ꯇꯝꯖꯒꯦ ꯏꯁꯥꯒꯤ ꯆꯍꯤ ꯃꯇꯥꯡꯒꯤ ꯃꯇꯨꯡ ꯏꯟꯅ ꯀꯔꯤ ꯐꯝꯗ ꯐꯝꯕꯒꯦ ꯑꯃꯁꯨꯡ ꯀꯔꯤ ꯌꯣꯒꯗ ꯂꯩꯕꯒꯦ ꯃꯗꯨꯒꯤ ꯃꯇꯨꯡ ꯏꯟꯅ ꯌꯨꯝ ꯁꯥꯕ ꯈ꯭ꯋꯥꯏꯗꯒꯤ ꯐꯕ ꯆꯍꯤ ꯃꯇꯥꯡꯁꯦ ꯀꯔꯤ ꯆꯍꯤ ꯃꯇꯥꯡꯅꯣ ꯍꯥꯏꯕꯒꯤ ꯃꯇꯥꯡꯗ ꯃꯤꯌꯥꯝꯗ ꯈꯨꯗꯣꯜ ꯇꯝꯖꯒꯦ ꯍꯥꯏꯇꯥꯔꯦ ngasi thamjariba tangkak asina habidi ngasi yaifa yum saronggi ahumsuba tangkak asina aikoi khunimak mioibam oina pokpa matamda amadi jiba panma khunimak ki oina magi leifam safam amam loina leiribu ngakene hariba singsi manungda isai mioiba singi oina leinariba yum haibasidagi henba leitri haiduna mayamna hainari na hatare maramaduna isagi leigadabu yum punsi chuppa leigadabu yum mase afaba ikoi mitai samasigi oina Mamangi ahalaman singna thambiram masana kangongi matung ina karamba matamda yum saba haugadage yum saba hauraga karamba matamda hauraga aikoina afaba fol leibage haibasi yengbagi niyomasi yamna makhan yamna leikre hatare mamangda ina ahan matang kaktaso mawong mato ma thamjakre makhal mathenama yamda khudol tamjakre ngasigi thamjari bisina atopa niyomam de khoni yengba yabase isase ai chahi matangi matung ina kari famda famage famdugi matung ina ai yum saba fawa chahi matang si kari lei amadi yoga hainun lei yoga mapan hainun lei aikoi hariba yoga mapan sida kari yoga tage chahi matang matung ina hariba ani si compare toro matamda yum saba hauba fawa chahi matang se kari chahi matang leiri haibadu miyam du khudol tamjage hatare miyeng taminasi ko paring naina sandoksariba ngasigi yaifa yum saronggi sogolsen numit khudingi thamjariba yaifa yum saronggi ngasigi ahumsuba tangkak khudol tamjage miyeng taminasi fare ai miyam khudol tamjarage ahan bada ina miyam da thamjaning wafam asi ati kemte nate aikoi mioi ba khudimak yum amom da loina leinaga da bunga kane adubo isagi leriba sahi matang khudimak singsida yum saba afaba ngakte nate haitare adu obi taragadi koi kedogani aigi sahi karamba sahi da yum saba horaga yam nungai yaifana leinabagi tanja da lobu yabage amasung yum saba hobusida kari sahi matang da yum saba yagadage si mato karamna yengani haibesigi matangda khasitang tentakna khara thamjage adu oiba taragadi hoji aina thamjagre ngasigi tangkak asididi ekoina mapung oina isagi kari famda famage haibesi mato karamna yengani habesi khangdaba taragadi ai kari famda famage habesi hane kona khangminagada haitare madugi matung ina aigi yum saba fagadaba sahi matangsi koina khangminaba yabage khudong sabada leigani haitare adu oiba taragadi koi mayam puna hena khangminaba khudong chanabagi damta isa damo thokjarake hoji aina uthokjariba sad asi yengbiyo hariba sad asi da leiribase mapung oina nipagi hana ai khudol tamjage nipagi so yengadabane nupi gi su yengadabane nupagi sida kai kaen tokpa samu san len usi nongsa haiduna leiri hariba sing sigi manung sida mapung oina makhal nipan leibasige sigi manung sida kaen samu san usi hariba pham mari ase masi yum saba yaba khwaidagi phaba sahi matang ne habsima hana khamina se asumna leiriba pham nipan leibasigi manungda pham mari amade akhoni yum saba khwaidagi hauba phaba kari karamba sahi matang taragadi habisijo khangdaba yade adoi taragadi sahi matang do mato kramni yengani habisijo yam araiba mongdai chanam uthokjarake hatare hariba sa sidi yengbiyo mayam huji leiriba sa sida nipagi hana thamjarake nipagi si huji aina ahanba round ama leiraga thamjakibido masidi koina nipagi se kaidagi horaga yetlomdagi thirakadaba haitare huji aina uchokchagiba yengbiyo ko kai kaen tokpa haina lerisida yetlomde thibirakadaba aduga nongsada loigadaba haitare aduga nupigi namuk sandagi horaganda oiromda leiraga thirakadabane mato karamna tarakani adu taragadi yengbiyo nipagi sasida nipagi sahi matangi matungina leiriba koina kari famda famagi habesi yenge hab taragadi kai kaen tokpa samu san len usi nongsa haina leibesida aikoina sahi se sahi ama ani ahum mari manga taruk tare nipan haina tarani aduga muk kaidagi horga sahi mapan tara taramatoi train thoina lakani tara tarok mathangda tara tere tagi muk kaidagi horokeni hatare asumna thibagi niyom sida adu haiba tarakati yam samna yam araiba mong ne khoni yengba yai kari hana haiba matamda mapungina kaida tabasi kari sahi matang sing kaida phambage habisi yam laiba mong ni yengaseba kaida tabasi sahi matang sing si yengbiro nipagi ni ko haijarise
ꯀꯩꯗ ꯇꯥꯕꯁꯦ ꯆꯍꯤ ꯑꯃ ꯆꯍꯤ ꯃꯥꯄꯟ ꯇꯔꯥ ꯇꯔꯦꯠ ꯀꯨꯟ ꯃꯉꯥ ꯀꯨꯟꯊ꯭ꯔꯥ ꯃꯉꯥ ꯅꯤꯐꯨ ꯃꯥꯊꯣꯏ ꯅꯤꯐꯨ ꯃꯥꯄꯟ ꯌꯥꯡꯈꯩ ꯇꯔꯦꯠ ꯍꯨꯝꯐꯨ ꯃꯉꯥ ꯍꯨꯝꯗ꯭ꯔꯥ ꯍꯨꯝꯗꯣꯏ ꯑꯁꯨꯝꯅ ꯍꯥꯏꯔꯤꯕ ꯆꯍꯤ ꯃꯇꯥꯡꯁꯤꯡꯁꯦ ꯌꯦꯡꯕꯤꯔꯣ ꯑꯗꯨꯒ ꯀꯛꯌꯦꯟꯗꯅ ꯆꯍꯤ ꯑꯅꯤ ꯇꯔꯥ ꯇꯔꯥꯅꯤꯄꯥꯟ ꯀꯨꯟꯇꯔꯨꯛ ꯀꯨꯟꯊ꯭ꯔꯥ ꯃꯔꯤ ꯅꯤꯐꯨꯅꯤꯊꯣꯏ ꯌꯥꯡꯈꯩ ꯌꯥꯡꯈꯩ ꯅꯤꯄꯥꯟ ꯍꯨꯝꯐꯨ ꯇꯔꯨꯛ ꯍꯨꯝꯗ꯭ꯔꯥ ꯃꯔꯤ ꯍꯥꯏꯔꯤꯕꯁꯤꯡꯁꯤꯅ ꯀꯛꯌꯦꯟꯗ ꯐꯝꯕ ꯅꯤꯄꯥꯒꯤ ꯐꯝꯁꯤꯡꯅꯤ ꯆꯍꯤ ꯃꯇꯥꯡꯁꯤꯗ ꯑꯗꯨꯒ ꯆꯍꯤ ꯃꯇꯥꯡ ꯆꯍꯤ ꯑꯍꯨꯝ ꯇꯔꯥꯃꯥꯊꯣꯏ ꯇꯔꯥꯃꯥꯄꯟ ꯀꯨꯟꯇꯔꯦꯠ ꯀꯨꯟꯊ꯭ꯔꯥ ꯃꯉꯥ ꯅꯤꯐꯨ ꯍꯨꯝꯗꯣꯏ ꯌꯥꯡꯈꯩ ꯃꯥꯊꯣꯏ ꯌꯥꯡꯈꯩ ꯃꯥꯄꯟ ꯍꯨꯝꯐꯨ ꯇꯔꯦꯠ ꯍꯨꯝꯗ꯭ꯔꯥ ꯃꯉꯥ ꯍꯥꯏꯔꯤꯕ ꯆꯍꯤ ꯃꯇꯥꯡꯁꯤꯡ ꯑꯁꯤꯅ ꯅꯤꯄꯥꯒꯤ ꯑꯣꯏꯅ ꯇꯣꯛꯄꯗ ꯐꯝꯕ ꯐꯝꯁꯤꯡꯅꯤ ꯑꯗꯨꯒ ꯁꯥꯃꯨꯒꯤ ꯐꯝꯗ ꯐꯝꯕ ꯆꯍꯤ ꯃꯇꯥꯡꯁꯤꯅ ꯆꯍꯤ ꯃꯔꯤ ꯆꯍꯤ ꯇꯔꯥꯅꯤꯊꯣꯏ ꯆꯍꯤ ꯀꯨꯟ ꯀꯨꯟꯅꯤꯄꯥꯟ ꯀꯨꯟꯊ꯭ꯔꯥ ꯇꯔꯨꯛ ꯅꯤꯐꯨ ꯃꯔꯤ ꯌꯥꯡꯈꯩꯅꯤꯊꯣꯏ ꯆꯍꯤ ꯍꯨꯝꯐꯨ ꯆꯍꯤ ꯍꯨꯝꯐꯨꯅꯤꯄꯥꯟ ꯑꯗꯨꯒ ꯍꯨꯝꯗ꯭ꯔꯥ ꯇꯔꯨꯛ ꯑꯗꯨꯒ ꯁꯟꯒꯤ ꯐꯝꯗ ꯐꯝꯂꯤꯕ ꯆꯍꯤ ꯃꯇꯥꯡꯁꯤꯅ ꯆꯍꯤ ꯃꯉꯥ ꯇꯔꯥꯍꯨꯝꯗꯣꯏ ꯀꯨꯟꯃꯥꯊꯣꯏ ꯀꯨꯟꯃꯥꯄꯟ ꯀꯨꯟꯇꯔꯦꯠ ꯉꯥꯛꯄꯤꯒꯅꯤ ꯀꯨꯟꯊ꯭ꯔꯥ ꯇꯔꯦꯠ ꯅꯤꯐꯨ ꯃꯉꯥ ꯌꯥꯡꯈꯩ ꯍꯨꯝꯗꯣꯏ ꯍꯨꯝꯐꯨꯃꯥꯊꯣꯏ ꯍꯨꯝꯐꯨꯃꯥꯄꯟ ꯍꯨꯝꯗ꯭ꯔꯥ ꯇꯔꯦꯠ ꯍꯥꯏꯔꯤꯕꯁꯤꯡꯁꯤꯅ ꯁꯟꯒꯤ ꯐꯝꯗ ꯐꯝꯕ ꯆꯍꯤ ꯃꯇꯥꯡꯅꯤ ꯑꯗꯨꯒ ꯂꯤꯟꯒꯤ ꯐꯝꯗ ꯐꯝꯕ ꯆꯍꯤ ꯃꯇꯥꯡ ꯑꯁꯤꯅ ꯆꯍꯤ ꯇꯔꯨꯛ ꯇꯔꯥꯃꯔꯤ ꯀꯨꯟꯅꯤꯊꯣꯏ ꯀꯨꯟꯊ꯭ꯔꯥ ꯀꯨꯟꯊ꯭ꯔꯥꯅꯤꯄꯥꯟ ꯑꯗꯨꯒ ꯅꯤꯐꯨ ꯇꯔꯨꯛ ꯌꯥꯡꯈꯩ ꯃꯔꯤ ꯍꯨꯝꯐꯨꯅꯤꯊꯣꯏ ꯍꯨꯝꯗ꯭ꯔꯥ ꯍꯨꯝꯗ꯭ꯔꯥꯅꯤꯄꯥꯟ ꯑꯗꯨꯒ ꯎꯆꯤꯒꯤ ꯐꯝꯗ ꯐꯝꯂꯤꯕ ꯆꯍꯤ ꯃꯇꯥꯡ ꯑꯁꯤꯅ ꯆꯍꯤ ꯇꯔꯦꯠ ꯇꯔꯥꯃꯉꯥ ꯀꯨꯟꯍꯨꯝꯗꯣꯏ ꯀꯨꯟꯊ꯭ꯔꯥꯃꯥꯊꯣꯏ ꯀꯨꯟꯊ꯭ꯔꯥꯃꯥꯄꯟ ꯅꯤꯐꯨ ꯇꯔꯦꯠ ꯌꯥꯡꯈꯩ ꯃꯉꯥ ꯍꯨꯝꯐꯨꯍꯨꯝꯗꯣꯏ ꯍꯨꯝꯗ꯭ꯔꯥꯃꯥꯊꯣꯏ ꯍꯨꯝꯗ꯭ꯔꯥꯃꯥꯄꯟ ꯑꯗꯨꯒ ꯑꯔꯣꯏꯕ ꯅꯣꯡꯁꯥꯒꯤ ꯐꯝꯗ ꯐꯝꯂꯤꯕ ꯆꯍꯤ ꯃꯇꯥꯡꯁꯤꯡ ꯑꯁꯤꯅ ꯆꯍꯤ ꯅꯤꯄꯥꯟ ꯇꯔꯥꯇꯔꯨꯛ ꯀꯨꯟꯃꯔꯤ ꯀꯨꯟꯊ꯭ꯔꯥꯅꯤꯊꯣꯏ ꯅꯤꯐꯨ ꯅꯤꯐꯨꯅꯤꯄꯥꯟ ꯌꯥꯡꯈꯩ ꯇꯔꯨꯛ ꯍꯨꯝꯐꯨꯃꯔꯤ ꯍꯨꯝꯗ꯭ꯔꯥꯅꯤꯊꯣꯏ ꯃꯔꯐꯨ ꯍꯥꯏꯔꯤꯕ ꯆꯍꯤ ꯃꯇꯥꯡꯁꯤꯡ ꯑꯁꯤꯅ ꯅꯣꯡꯁꯥꯗ ꯐꯝꯕ ꯆꯍꯤ ꯃꯇꯥꯡꯁꯤꯡꯅꯤ ꯍꯥꯏꯔꯤꯕꯁꯤꯅ ꯑꯩꯈꯣꯏ ꯅꯤꯄꯥꯒꯤ ꯆꯥꯠꯅꯤ ꯍꯥꯏꯇꯥꯔꯦ ꯑꯗꯣ ꯑꯩꯈꯣꯏꯅ ꯀꯔꯤꯒꯨꯝꯕ ꯌꯨꯝꯗꯨꯗ ꯌꯨꯝꯕꯨꯔꯦꯜꯁꯤꯅ ꯅꯤꯄꯥ ꯑꯣꯏꯅ ꯃꯥꯅ ꯌꯨꯝꯗ ꯂꯩꯇꯕ ꯇꯥꯔꯕꯗꯤ ꯂꯩꯈꯤꯗꯕ ꯊꯣꯛꯄ ꯇꯥꯔꯒꯗꯤ ꯌꯨꯝꯕꯨꯔꯦꯝꯕꯤ ꯑꯗꯨꯒꯤ ꯆꯍꯤ ꯃꯇꯥꯡ ꯂꯧꯔꯒ ꯑꯩꯈꯣꯏꯅ ꯌꯨꯝ ꯁꯥꯕꯤꯒꯗꯕꯅꯤ ꯍꯥꯏꯇꯥꯔꯦ ꯑꯗꯨ ꯑꯣꯏꯕ ꯇꯥꯔꯒꯗꯤ ꯅꯨꯄꯤꯒꯤ ꯑꯣꯏꯅꯁꯨ ꯌꯨꯝꯕꯨꯔꯦꯝꯕꯤ ꯑꯣꯏꯅ ꯂꯩꯔꯤꯕ ꯅꯨꯄꯤꯗꯨꯒꯤꯁꯨ ꯀꯔꯝꯕ ꯆꯍꯤꯗ ꯀꯔꯤ ꯐꯝꯗ ꯐꯝꯃꯒꯦ ꯍꯥꯏꯕꯁꯤꯁꯨ ꯑꯩꯈꯣই ꯌꯦꯡꯗꯕ ꯌꯥꯗꯦ ꯍꯥꯏꯇꯥꯔꯦ ꯑꯗꯨ ꯑꯣꯏꯕ ꯇꯥꯔꯒꯗꯤ ꯑꯩꯈꯣꯏꯅ ꯌꯦꯡꯃꯤꯟꯅꯁꯦ ꯅꯨꯄꯤꯒꯤ ꯆꯍꯤ ꯃꯇꯥꯡ ꯑꯁꯤꯁꯨ ꯑꯃꯨꯛ ꯀꯔꯝꯅ ꯌꯦꯡꯒꯅꯤ ꯆꯞ ꯃꯥꯟꯅꯩ ꯉꯁꯥꯏꯒꯤ ꯆꯍꯤ ꯑꯃ ꯆꯍꯤ ꯑꯍꯨꯝ ꯆꯍꯤ ꯑꯅꯤ ꯑꯍꯨꯝ ꯃꯔꯤ ꯂꯥꯛꯄꯗꯣ ꯅꯤꯄꯥꯟ ꯑꯗꯨꯒ ꯅꯤꯄꯥꯟ ꯃꯥꯄꯟꯗꯒꯤ ꯑꯃꯨꯛ ꯁꯨꯝꯅ ꯂꯥꯛꯄꯁꯤꯗ ꯅꯨꯄꯤꯒꯤ ꯍꯧꯔꯛꯄꯁꯤꯅ ꯁꯟ ꯁꯥꯃꯨ ꯇꯣꯛꯄ ꯀꯛꯌꯦꯟ ꯀꯩ ꯅꯣꯡꯁꯥ ꯎꯆꯤ ꯂꯤꯟ ꯍꯥꯏꯗꯨꯅ ꯂꯥꯛꯄꯅꯦ ꯍꯥꯏꯇꯥꯔꯦ ꯑꯗꯨ ꯑꯣꯏꯕ ꯇꯥꯔꯒꯗꯤ ꯅꯨꯄꯤꯒꯤ ꯑꯣꯏꯅ ꯁꯟꯒꯤ ꯐꯝꯗ ꯐꯝꯂꯤꯕ ꯆꯍꯤ ꯃꯇꯥꯡꯁꯦ ꯆꯍꯤ ꯑꯃ ꯃꯥꯄꯟ ꯇꯔꯥꯇꯔꯦꯠ ꯀꯨꯟꯃꯉꯥ ꯀꯨꯟꯊ꯭ꯔꯥꯍꯨꯝꯗꯣꯏ ꯅꯤꯐꯨꯃꯥꯊꯣꯏ ꯅꯤꯐꯨꯃꯥꯄꯟ ꯌꯥꯡꯈꯩ ꯇꯔꯦꯠ ꯍꯨꯝꯐꯨꯃꯉꯥ ꯍꯨꯝꯗ꯭ꯔꯥꯍꯨꯝꯗꯣꯏ ꯍꯥꯏꯔꯤꯕꯁꯤꯅ ꯁꯟꯒꯤ ꯐꯝꯗ ꯐꯝꯕ ꯅꯨꯄꯤꯒꯤ ꯆꯍꯤ ꯃꯇꯥꯡꯅꯤ ꯑꯗꯨꯒ ꯑꯃꯨꯛꯁꯨ ꯁꯥꯃꯨꯗ ꯐꯝꯕ ꯆꯍꯤ ꯃꯇꯥꯡ ꯑꯁꯤꯅ ꯅꯨꯄꯤꯒꯤ ꯑꯣꯏꯅ ꯆꯍꯤ ꯑꯅꯤ ꯆꯍꯤ ꯇꯔꯥ ꯇꯔꯥꯅꯤꯄꯥꯟ ꯀꯨꯟꯇꯔꯨꯛ ꯀꯨꯟꯊ꯭ꯔꯥ ꯃꯔꯤ ꯅꯤꯐꯨꯅꯤꯊꯣꯏ ꯌꯥꯡꯈꯩ ꯌꯥꯡꯈꯩꯅꯤꯄꯥꯟ ꯍꯨꯝꯐꯨ ꯇꯔꯨꯛ ꯍꯨꯝꯗ꯭ꯔꯥ ꯃꯔꯤ ꯍꯥꯏꯔꯤꯕ ꯆꯍꯤ ꯃꯇꯥꯡꯁꯤꯡ ꯑꯁꯤꯅ ꯅꯨꯄꯤꯒꯤ ꯁꯥꯃꯨꯗ ꯐꯝꯕ ꯆꯍꯤ ꯃꯇꯥꯡꯁꯤꯡꯅꯤ ꯑꯗꯨꯒ ꯇꯣꯛꯄꯗ ꯐꯝꯕꯁꯤꯅ ꯆꯍꯤ ꯑꯍꯨꯝ ꯇꯔꯥꯃꯥꯊꯣꯏ ꯇꯔꯥꯃꯥꯄꯟ ꯀꯨꯟꯇꯔꯦꯠ ꯀꯨꯟꯊ꯭ꯔꯥ ꯃꯉꯥ ꯅꯤꯐꯨꯍꯨꯝꯗꯣꯏ ꯌꯥꯡꯈꯩ 마ꯊꯣꯏ ꯑꯗꯨꯒ ꯌꯥꯡꯈꯩ 마ꯄꯟ ꯍꯨꯝꯐꯨꯇꯔꯦꯠ ꯍꯨꯝꯗ꯭ꯔꯥ ꯃꯉꯥ ꯑꯗꯨꯒ ꯀꯛꯌꯦꯟꯗ ꯐꯝꯕ ꯐꯝꯒꯤ ꯆꯍꯤ ꯃꯇꯥꯡ ꯅꯨꯄꯤꯒꯤ ꯆꯍꯤ ꯃꯇꯥꯡꯁꯤꯅ ꯆꯍꯤ ꯃꯔꯤ ꯇꯔꯥꯅꯤꯊꯣꯏ ꯀꯨꯟ ꯀꯨꯟꯅꯤꯄꯥꯟ ꯀꯨꯟꯊ꯭ꯔꯥ ꯇꯔꯨꯛ ꯅꯤꯐꯨ ꯃꯔꯤ ꯌꯥꯡꯈꯩꯅꯤꯊꯣꯏ ꯍꯨꯝꯐꯨ ꯍꯨꯝꯐꯨꯅꯤꯄꯥꯟ ꯍꯨꯝꯗ꯭ꯔꯥ ꯇꯔꯨꯛ ꯑꯗꯨꯒ ꯀꯩꯗ ꯐꯝꯕ ꯐꯝꯒꯤ ꯆꯍꯤ ꯃꯇꯥꯡ ꯑꯁꯤꯅ ꯆꯍꯤ ꯃꯉꯥ ꯇꯔꯥꯍꯨꯝꯗꯣꯏ ꯀꯨꯟꯃꯥꯊꯣꯏ ꯀꯨꯟꯃꯥꯄꯟ ꯀꯨꯟꯊ꯭ꯔꯥ ꯇꯔꯦꯠ ꯅꯤꯐꯨ ꯃꯉꯥ ꯌꯥꯡꯈꯩ ꯍꯨꯝꯗꯣꯏ ꯍꯨꯝꯐꯨꯃꯥꯊꯣꯏ ꯍꯨꯝꯐꯨꯃꯥꯄꯟ ꯍꯨꯝꯗ꯭ꯔꯥ ꯇꯔꯦꯠ ꯑꯗꯨꯒ ꯅꯣꯡꯁꯥꯗ ꯐꯝꯕ ꯐꯝꯒꯤ ꯆꯍꯤ ꯃꯇꯥꯡ ꯑꯁꯤꯅ ꯆꯍꯤ ꯇꯔꯨꯛ ꯇꯔꯥꯃꯔꯤ ꯀꯨꯟꯅꯤꯊꯣꯏ ꯀꯨꯟꯊ꯭ꯔꯥ ꯀꯨꯟꯊ꯭ꯔꯥꯅꯤꯄꯥꯟ ꯅꯤꯐꯨ ꯇꯔꯨꯛ ꯌꯥꯡꯈꯩ ꯃꯔꯤ ꯍꯨꯝꯐꯨꯅꯤꯊꯣꯏ ꯍꯨꯝꯗ꯭ꯔꯥ ꯍꯨꯝꯗ꯭ꯔꯥꯅꯤꯄꯥꯟ ꯑꯗꯨꯒ ꯎꯆꯤꯗ ꯐꯝꯕ ꯐꯝ ꯑꯁꯤꯅ ꯂꯩꯔꯤꯕ ꯆꯍꯤ ꯃꯇꯥꯡꯁꯤ ꯆꯍꯤ ꯇꯔꯦꯠ ꯇꯔꯥꯃꯉꯥ ꯀꯨꯟꯍꯨꯝꯗꯣꯏ ꯀꯨꯟꯊ꯭ꯔꯥꯃꯥꯊꯣꯏ ꯀꯨꯟꯊ꯭ꯔꯥꯃꯥꯄꯟ ꯅꯤꯐꯨ ꯇꯔꯦꯠ ꯌꯥꯡꯈꯩ ꯃꯉꯥ ꯍꯨꯝꯐꯨꯍꯨꯝꯗꯣꯏ ꯍꯨꯝꯗ꯭ꯔꯥꯃꯥꯊꯣꯏ ꯍꯨꯝꯗ꯭ꯔꯥꯃꯥꯄꯟ ꯑꯗꯨꯒ ꯑꯔꯣꯏꯕ ꯅꯨꯄꯤꯒꯤ ꯑꯣꯏꯅ ꯂꯤꯟꯗ ꯐꯝꯕ ꯆꯍꯤ ꯃꯇꯥꯡ ꯑꯁꯦ ꯆꯍꯤ ꯅꯤꯄꯥꯟ ꯇꯔꯥꯇꯔꯨꯛ ꯀꯨꯟꯃꯔꯤ ꯀꯨꯟꯊ꯭ꯔꯥꯅꯤꯊꯣꯏ ꯅꯤꯐꯨ ꯅꯤꯐꯨꯅꯤꯄꯥꯟ ꯌꯥꯡꯈꯩ ꯍꯨꯝꯗꯣꯏ ꯉꯥꯛꯄꯤꯒꯅꯤ ꯌꯥꯡꯈꯩ ꯇꯔꯨꯛ ꯍꯨꯝꯐꯨꯃꯔꯤ ꯍꯨꯝꯗ꯭ꯔꯥꯅꯤꯊꯣꯏ ꯃꯔꯤꯐꯨ ꯍꯥꯏꯔꯤꯕ ꯑꯩꯅ ꯆꯥꯁꯨ ꯎꯠꯊꯣꯛꯆꯔꯦ ꯑꯗꯨꯒ ꯑꯩꯅ ꯍꯥꯏꯔꯤꯕ ꯆꯍꯤ ꯃꯇꯥꯡꯁꯤꯡꯁꯦ ꯆꯥꯁꯤꯗ ꯌꯦꯡꯉꯒ ꯄꯥꯊꯣꯛꯆꯔꯛꯄꯅꯤꯅ ꯑꯩꯅ ꯍꯥꯏꯕꯗ ꯌꯦꯡꯉꯒ ꯑꯇꯣꯞꯄ ꯋꯥꯍꯩ ꯑꯣꯏꯅ ꯑꯇꯣꯞꯄ ꯃꯁꯤꯡ ꯑꯣꯏꯅ ꯍꯥꯏꯈꯤꯕ ꯌꯥꯎꯔꯒꯁꯨ ꯁꯨꯝ ꯑꯩꯈꯣꯏꯅ ꯆꯥꯁꯤꯗ ꯎꯔꯒ ꯃꯌꯥꯝꯅ ꯁꯦꯝꯗꯣꯛꯃꯤꯟꯅꯁꯦ ꯍꯥꯏꯇꯥꯔꯦ ꯍꯥꯏꯔꯤꯕ ꯆꯍꯤ ꯃꯇꯥꯡꯁꯤꯡꯁꯦ ꯁꯤꯗ ꯅꯨꯄꯥꯒꯤ ꯑꯃꯗꯤ ꯅꯨꯄꯤꯒꯤ ꯉꯁꯥꯏ ꯑꯩꯅ ꯃꯃꯥꯡꯗ ꯎꯠꯊꯣꯛꯆꯈꯤꯕ ꯔꯥꯎꯟ ꯑꯣꯏꯅ ꯂꯩꯔꯤꯕ ꯃꯥꯒꯤ ꯆꯥꯔꯠꯇꯨꯗ
ꯅꯤꯄꯥꯒꯤꯅ ꯌꯦꯠꯂꯣꯝꯗ ꯌꯦꯡꯉꯛꯑꯅꯤ ꯑꯗꯨꯒ ꯅꯨꯄꯤꯒꯤꯅ ꯁꯟꯗꯒꯤ ꯍꯧꯔꯒ ꯑꯣꯏꯔꯣꯝꯗ ꯌꯦꯡꯉꯛꯀꯗꯕ ꯃꯗꯨ ꯇꯥꯕ ꯆꯍꯤ ꯃꯇꯥꯡꯁꯤꯡꯁꯤ ꯌꯦꯡꯉꯅꯤ ꯍꯥꯏꯇꯥꯔꯦ ꯌꯣꯒ ꯍꯥꯏꯅ ꯑꯃꯨꯛ ꯂꯩꯔꯤ ꯑꯩꯈꯣꯏꯅ ꯌꯣꯒ ꯃꯈꯜ 9 ꯂꯩ ꯌꯣꯒ ꯃꯈꯜ 9ꯁꯦ ꯁꯤꯅ ꯅꯨꯄꯥ ꯅꯨꯄꯤ ꯑꯅꯤꯃꯛꯀꯤ ꯆꯍꯤ ꯃꯇꯥꯡꯗ ꯂꯧꯒꯅꯤ ꯍꯥꯏꯇꯥꯔꯦ ꯁꯤꯃꯗꯤ ꯑꯗꯣ ꯍꯥꯏꯔꯤꯕ ꯁꯤꯒꯤ ꯅꯨꯄꯥꯒꯤ ꯑꯃꯁꯨꯡ ꯅꯨꯄꯤꯒꯤ ꯆꯍꯤ ꯃꯇꯥꯡꯁꯦ ꯂꯧꯕ ꯃꯇꯝꯗ ꯀꯔꯝꯍꯥꯏꯅ ꯇꯧꯅꯤ ꯍꯥꯏꯕ ꯃꯇꯝꯗ ꯂꯩꯔꯤꯕ ꯌꯣꯒ 9ꯁꯤ ꯀꯔꯤ ꯀꯔꯤꯅꯣ ꯀꯔꯤ ꯀꯔꯤ ꯆꯍꯤ ꯃꯇꯥꯡꯗ ꯇꯥꯏ ꯍꯥꯏꯕꯁꯤ ꯑꯃꯨꯛ ꯑꯩ ꯃꯌꯥꯝꯗ ꯍꯦꯟꯅ ꯈꯪꯅꯕꯒꯤꯗꯃꯛꯇ ꯆꯥꯔꯠꯁꯤ ꯑꯃꯨꯛ ꯎꯠꯊꯣꯛꯆꯒꯦ ꯑꯗꯨꯒ ꯀꯔꯝꯕ ꯆꯍꯤꯗ ꯈ꯭ꯋꯥꯏꯗꯒꯤ ꯍꯦꯟꯅ ꯐꯕ ꯀꯔꯤ ꯐꯣꯜ ꯂꯩ ꯍꯥꯏꯕꯗꯨꯁꯨ ꯑꯃꯨꯛ ꯃꯈꯥ ꯇꯥꯖꯔꯛꯀꯦ ꯍꯥꯏꯇꯥꯔꯦ ꯑꯗꯨ ꯑꯣꯏꯇꯥꯔꯒꯗꯤ ꯌꯦꯡꯕꯤꯌꯣ ꯂꯩꯔꯤꯕ ꯌꯣꯒꯁꯦ ꯔꯥꯖ ꯌꯣꯒ ꯙꯟ ꯌꯣꯒ ꯁꯤꯂ ꯌꯣꯒ ꯀꯔꯃ ꯌꯣꯒ ꯁꯇ꯭ꯔ ꯌꯣꯒ ꯔꯤꯄꯨ ꯌꯣꯒ ꯖय ꯌꯣꯒ ꯗꯨꯈ꯭ꯔ ꯌꯣꯒ ꯍꯥꯏꯅ ꯑꯁꯨꯝꯅ ꯌꯣꯒ ꯃꯈꯜ 9 ꯂꯩ ꯍꯥꯏꯔꯤꯕꯁꯤꯡꯁꯦ ꯆꯍꯤ ꯀꯔꯝꯕ ꯆꯍꯤꯗ ꯍꯥꯏꯕ ꯇꯥꯔꯒꯗꯤ ꯆꯍꯤ ꯑꯃ ꯔꯥꯖ ꯌꯣꯒꯗ ꯇꯥꯔꯤꯁꯤ ꯆꯍꯤ ꯑꯃ 10 19 19 30 8 93 55 64 62 ꯍꯥꯏꯔꯤꯕꯁꯤ ꯔꯥꯖ ꯌꯣꯒꯅꯤ ꯑꯗꯨꯒ ꯙꯟ ꯌꯣꯒ ꯑꯁꯤꯅ ꯆꯍꯤ 2 11 10 19 39 ꯑꯗꯨꯒ 98 63 65 ꯉꯥꯛꯄꯤꯒꯅꯤ 53 65 ꯑꯗꯨꯒ 63 ꯑꯁꯨꯝꯅ ꯑꯩ ꯂꯣꯏꯅꯃꯛ ꯍꯥꯏꯗꯕ ꯇꯥꯔꯒꯁꯨ ꯍꯥꯏꯔꯤꯕ ꯌꯣꯒ ꯃꯈꯜ 9 ꯃꯅꯨꯡꯗ ꯈ꯭ꯋꯥꯏꯗꯒꯤ ꯐꯕ ꯌꯣꯒ ꯃꯈꯜ ꯀꯌꯥ ꯂꯩꯔꯤ ꯍꯥꯏꯕꯁꯤ ꯍꯥꯟꯅ ꯑꯩꯈꯣꯏ ꯈꯪꯃꯤꯟꯅꯕ ꯇꯉꯥꯏ ꯐꯗꯦ ꯍꯥꯏꯇꯥꯔꯦ ꯑꯐꯕꯗꯨ ꯈꯛ ꯑꯩꯈꯣꯏ ꯌꯦꯡꯁꯦ ꯍꯥꯏꯕꯗꯤ ꯍꯥꯏꯔꯤꯕꯁꯤꯡꯁꯤꯒꯤ ꯃꯅꯨꯡꯗ ꯌꯣꯒ 9 ꯃꯅꯨꯡꯗ ꯌꯣꯒ 3 ꯈꯛꯇꯅꯦ ꯈ꯭ꯋꯥꯏ ꯇꯥꯕꯗ ꯈ꯭ꯋꯥꯏ ꯐꯔꯤꯁꯤ ꯑꯗꯨ ꯌꯣꯒ 3 ꯇꯥꯕ ꯆꯍꯤ ꯃꯇꯥꯡꯁꯤ ꯀꯔꯤ ꯀꯔꯤꯅꯣ ꯑꯁꯣꯝꯗ ꯑꯣꯏꯅ ꯑꯩ ꯂꯥꯛꯆꯔꯒꯦ ꯍꯥꯏꯇꯥꯔꯦ ꯌꯣꯒ 3 ꯇꯥꯔꯤꯕ ꯆꯍꯤ ꯃꯇꯥꯡꯁꯦ ꯃꯄꯨꯡ ꯑꯣꯏꯅ ꯍꯧꯖꯤꯛ ꯍꯥꯏꯔꯤꯁꯦ ꯔꯥꯖ ꯌꯣꯒ ꯂꯩꯖꯔꯤꯕ ꯙꯟ ꯌꯣꯒ 2 ꯐꯥꯎꯗꯩ ꯄꯥꯖꯈ꯭ꯔꯦ ꯑꯗꯨꯒ ꯑꯔꯣꯏꯕ ꯖय ꯌꯣꯒ ꯍꯥꯏꯗꯨꯅ ꯂꯩꯔꯤꯕ ꯑꯩꯈꯣꯏꯒꯤ 9 ꯁꯨꯕꯗ ꯂꯩꯔꯤꯕ ꯌꯣꯒ ꯑꯁꯤꯀꯣ ꯑꯍꯥꯟꯕ ꯌꯣꯒ ꯇꯥꯔꯤꯕ ꯑꯅꯤꯁꯨꯕ ꯌꯣꯒ ꯇꯥꯔꯤꯕꯁꯤꯅꯦ ꯑꯗꯨꯏꯗꯤ 9 ꯁꯨꯕ ꯌꯣꯒꯁꯤꯅ ꯑꯃꯨꯛ ꯀꯃꯥꯏꯅ ꯇꯧꯒꯦ ꯍꯥꯏꯕ ꯃꯇꯝꯗ ꯆꯍꯤ 9 18 ꯆꯍꯤ 23 35 94 51 62 63 30 ꯍꯥꯏꯔꯤꯕ ꯍꯧꯖꯤꯛ ꯑꯩꯅ ꯄꯥꯊꯣꯛꯆꯔꯤꯕ ꯌꯣꯒ 3 ꯑꯁꯦ ꯁꯤꯗ ꯇꯥꯔꯤꯕ ꯆꯍꯤ ꯃꯇꯥꯡ ꯑꯁꯤꯒ ꯂꯣꯏꯅꯅ ꯑꯃꯨꯛꯁꯨ ꯁꯣꯝꯗ ꯐꯝꯁꯤꯡꯗꯁꯨ ꯀꯔꯤ ꯀꯔꯤ ꯐꯝꯗ ꯐꯝꯃꯤ ꯍꯥꯏꯕꯗꯨꯗꯤ ꯌꯦꯡꯉꯀꯥꯟꯗ ꯑꯩꯈꯣꯏꯅ ꯑꯐꯕ ꯌꯨꯝ ꯁꯥꯕ ꯍꯧꯕꯒꯤ ꯑꯐꯕ ꯆꯍꯤ ꯃꯇꯥꯡꯗꯣ ꯐꯪꯒꯅꯤ ꯍꯥꯏꯇꯥꯔꯦ ꯑꯗꯣ ꯍꯥꯏꯔꯤꯕꯁꯤꯗ ꯑꯃꯨꯛ ꯀꯔꯤ ꯀꯔꯤ ꯆꯍꯤ ꯃꯇꯥꯡꯗ ꯑꯅꯤꯁꯤ ꯄꯨꯟꯁꯤꯜꯂꯀꯥꯟꯗ ꯀꯔꯤ ꯀꯔꯤ ꯑꯩꯈꯣꯏꯅ ꯆꯍꯤ ꯃꯇꯥꯡꯁꯤꯡ ꯐꯪꯉꯕꯒꯦ ꯍꯥꯏꯔꯤꯕ ꯆꯍꯤ ꯃꯇꯥꯡꯁꯤꯡꯗꯨꯗ ꯌꯨꯝ ꯁꯥꯕ ꯇꯥꯔꯒꯗꯤ ꯀꯔꯤ ꯀꯔꯤ ꯐꯣꯜ ꯂꯩ ꯍꯥꯏꯕꯗꯨꯗꯤ ꯃꯊꯪꯒꯤ 4ꯁꯨꯕ ꯇꯥꯡꯀꯛꯇ ꯑꯃꯨꯛ ꯄꯨꯗꯨꯅ ꯂꯥꯛꯆꯒꯦ ꯍꯥꯏꯇꯥꯔꯦ ꯉꯁꯤꯒꯤꯗꯃꯛꯇꯗꯤ ꯊꯝꯖꯔꯤꯕ ꯑꯩꯈꯣꯏꯅ ꯌꯨꯝ ꯁꯥꯕ ꯍꯧꯕꯒꯤ ꯑꯐꯕ ꯆꯍꯤ ꯃꯇꯥꯡ ꯌꯦꯡꯕ ꯃꯇꯝꯗ ꯑꯩꯁꯤ ꯀꯔꯤ ꯐꯝꯗ ꯐꯝꯃꯤ ꯑꯃꯁꯨꯡ ꯀꯔꯤ ꯌꯣꯒ ꯂꯩ ꯍꯥꯏꯕꯁꯤ ꯆꯥꯎꯔꯥꯛꯄ ꯈꯪꯍꯟꯖꯔꯕ ꯃꯇꯨꯡꯗ ꯃꯊꯪꯒꯤ ꯇꯥꯡꯀꯛꯁꯤꯗ ꯑꯃꯨꯛ ꯌꯦꯡꯕꯤꯔꯀꯥꯟꯗ ꯍꯦꯟꯅ ꯃꯄꯨꯡ ꯐꯥꯅ ꯈꯪꯕꯤꯔꯅꯤ ꯍꯥꯏꯇꯥꯔꯦ ꯃꯊꯪꯒꯤꯁꯤꯗꯗꯤ ꯀꯔꯤ ꯀꯔꯤ ꯆꯍꯤ ꯃꯇꯥꯡꯗ ꯍꯦꯟꯅ ꯑꯐꯕ ꯂꯩꯔꯤꯕꯒꯦ ꯀꯔꯤ ꯀꯔꯤ ꯐꯣꯜ ꯂꯩꯔꯤꯕꯒꯦ ꯍꯥꯏꯕꯗꯣ ꯈꯨꯗꯣꯜ ꯇꯝꯖꯅꯕꯒꯤꯗꯃꯛ ꯃꯊꯪꯒꯤ ꯏꯄꯤꯁꯣꯗꯇ ꯄꯨꯗꯨꯅ ꯂꯥꯛꯆꯒꯦ ꯉꯁꯤꯒꯤꯗꯃꯛꯇꯗꯤ ꯀꯥꯏꯅꯅꯕ ꯌꯥꯊꯪꯅꯖꯒꯦ ꯂꯣꯏꯕ ꯐꯥꯎꯕ ꯃꯤꯠꯌꯦꯡ ꯇꯥꯕꯤꯕ ꯑꯃꯗꯤ ꯃꯌꯥꯝꯅ ꯁꯄꯣꯔꯠ ꯇꯧꯕꯤꯕ ꯂꯥꯏꯛ ꯁꯤꯌꯔ ꯇꯧꯕꯤꯕ ꯑꯃꯗꯤ ꯀꯃꯦꯟꯗ ꯏꯁꯥꯒꯤ ꯐꯣꯡꯗꯣꯛꯅꯤꯡꯕ ꯈꯨꯗꯤꯡꯃꯛ ꯐꯣꯡꯗꯣꯛꯄꯤꯔꯛꯄꯒꯤꯗꯃꯛ ꯉꯝꯈꯩ ꯂꯩꯇꯅ ꯑꯗꯣꯝ ꯑꯗꯣꯝꯕ ꯊꯥꯒꯠꯆꯕ ꯐꯣꯡꯗꯣꯛꯆꯔꯤ ꯑꯩꯅ ꯍꯥꯏꯖꯔꯛꯄ ꯃꯇꯝꯗ ꯁꯣꯏꯈꯤꯕ ꯂꯥꯟꯈꯤꯕ ꯌꯥꯎꯔꯁꯨ ꯑꯈꯪ ꯑꯍꯩꯁꯤꯡꯅ ꯀꯃꯦꯟ ꯕꯣꯛꯁꯇ ꯍꯦꯟꯅ ꯆꯨꯝꯊꯣꯛꯃꯤꯟꯅꯗꯨꯅ ꯑꯩꯈꯣꯏ ꯈꯨꯗꯤꯡꯃꯛ ꯈꯪꯃꯤꯟꯅꯕꯒꯤ ꯇꯥꯟꯖꯥꯗ ꯑꯗꯨꯝ ꯂꯧꯃꯤꯟꯅꯁꯤ ꯍꯥꯏꯕ ꯋꯥꯐꯝ ꯊꯝꯖꯔꯒ ꯄꯨꯝꯅꯃꯛꯄꯨ ꯑꯃꯨꯛꯀꯁꯨ ꯍꯟꯅ ꯀꯥꯏꯅꯅꯕ ꯌꯥꯊꯪ ꯅꯤꯖꯔꯤ ꯄꯤꯅꯕꯤꯔꯁꯤ